ꯁꯥꯏꯅ ꯃꯇ꯭ꯔꯣꯛ ꯆꯥꯎꯅ ꯄꯥꯟꯕ ꯌꯦꯟꯁꯤꯅ ꯂꯥꯕꯅꯦꯅ ꯈꯪꯉꯦꯕꯀꯣ ꯑꯩꯅ ꯈꯪꯕꯗꯤ ꯑꯗꯣ ꯃꯣꯏꯁꯤꯗꯤ ꯑꯃꯣꯝ ꯃꯔꯨꯝ ꯀꯣꯛꯄꯤꯅꯦ ꯍꯥꯏ ꯆꯥꯔꯦ ꯃꯥ ꯀꯃꯥꯏꯅ ꯊꯥꯛꯇꯣ ꯀꯃꯥꯏꯅ ꯃꯤꯅ ꯁꯦꯒꯥꯏꯗꯣꯏꯁꯤꯕꯣ ꯑꯃ ꯍꯥꯏꯅ ꯑꯩ ꯆꯤꯟꯗ ꯇꯨꯝꯃꯦ ꯁꯦꯝꯗꯣꯛꯑꯣꯏ ꯅꯌꯥꯅꯔ ꯆꯤꯟꯅꯔ ꯇꯨꯝꯃꯦ ꯍꯣꯏ ꯇꯨꯝꯃꯝꯕ ꯌꯥꯏ ꯇꯨꯝꯃꯝꯗꯕ ꯌꯥꯏꯀꯣ ꯑꯗꯣ ꯆꯪꯉ ꯌꯦꯡꯕ ꯀꯩ ꯃꯥꯜꯂꯝꯃꯦ ꯍꯥꯏꯕ꯭ꯔꯥ ꯃꯌꯥꯝ ꯀꯨꯇꯨꯞ ꯃꯤꯅꯔ ꯃꯥꯜ ꯂꯩꯔꯝꯃꯦ ꯅꯨꯄꯥ ꯍꯜꯂꯣ ꯃꯌꯥꯝ ꯍꯧꯖꯤꯛ ꯌꯦꯟ ꯂꯩꯕ ꯆꯠꯂꯤꯅꯦ ꯉꯁꯤꯗꯤ ꯌꯦꯟ ꯃꯄꯨꯝ ꯑꯣꯏꯅ ꯃꯨꯛꯕꯥꯡ ꯇꯧꯒꯦ ꯇꯧꯕꯅꯦ ꯑꯗ ꯂꯝꯕꯤꯁꯨ ꯐꯖꯗꯅ ꯑꯩꯅ ꯅꯝꯖꯔꯛꯄꯅꯦꯕꯀꯣ ꯑꯗꯨꯒ ꯍꯧꯖꯤꯛ ꯌꯦꯟꯁꯦ ꯁꯤ ꯂꯩꯔꯦ ꯁꯤ ꯌꯦꯟꯁꯤꯅ ꯑꯩꯅ ꯆꯥꯗꯣꯏꯁꯦ ꯃꯇꯣꯛꯁꯦ ꯑꯃꯣꯝꯅꯦꯕꯀꯣ ꯃꯔꯨꯝ ꯀꯣꯛꯄꯤ ꯑꯗꯣ ꯁꯤ ꯌꯦꯟ ꯑꯁꯤꯕ ꯑꯃꯁꯨ ꯂꯩꯔꯦ ꯑꯗꯨꯅ ꯍꯜꯂꯣ ꯑꯩꯒꯤ ꯅꯨꯡꯁꯤꯔꯕ ꯏꯆꯤꯜ ꯏꯅꯥꯎ ꯃꯌꯥꯝ ꯀꯣꯛꯅꯅ ꯈꯨꯔꯨꯝꯖꯔꯤ ꯉꯁꯤꯗꯤ ꯑꯩꯅ ꯆꯥꯖꯗꯣꯏꯁꯦ ꯌꯦꯟ ꯃꯇ꯭ꯔꯣꯛ ꯈꯛꯇꯪ ꯊꯤꯌꯣ ꯕꯣꯏꯂꯔꯅꯦꯕꯀꯣ ꯕꯣꯏꯂꯔꯗ ꯃꯔꯨꯝ ꯀꯣꯛꯄꯤ ꯕꯣꯏꯂꯔꯗꯨꯅꯦ ꯑꯗꯣ ꯃꯅꯤꯄꯨꯔꯗꯗꯤ ꯐꯪꯗꯕ꯭ꯔꯥ ꯑꯩ ꯈꯪꯗꯦ ꯍꯥꯏꯗꯤ ꯃꯅꯤꯄꯨꯔꯗ ꯑꯩꯅ ꯈꯪꯉꯤꯁꯦ ꯌꯦꯟ ꯃꯔꯨꯝ ꯀꯣꯛꯄꯤꯗ ꯁꯤꯅ ꯁꯨꯃꯥꯏꯅ ꯃꯇ꯭ꯔꯣꯛ ꯆꯥꯎꯅ ꯄꯥꯟꯕ ꯌꯦꯟꯁꯤꯅ ꯂꯥꯕꯅꯦꯅ ꯈꯪꯉꯦꯕꯀꯣ ꯑꯩꯅ ꯈꯪꯕꯗꯤ ꯑꯗꯣ ꯃꯣꯏꯁꯤꯗꯤ ꯑꯃꯣꯝ ꯃꯔꯨꯝ ꯀꯣꯛꯄꯤꯅꯦ ꯍꯥꯏ ꯃꯔꯨꯝ ꯀꯣꯛꯄꯤꯅꯦ ꯍꯥꯏ ꯅꯠꯇꯦ ꯃꯔꯨꯝ ꯀꯣꯛꯄꯤꯅꯦꯕꯀꯣ ꯑꯗꯣ ꯁꯤꯗꯤ ꯚꯤꯗꯤꯑꯣꯗꯁꯨ ꯑꯗꯨꯝ ꯍꯥꯞꯆꯔꯝꯒꯦ ꯑꯗꯣ ꯂꯩꯕ ꯆꯠꯄꯗꯣ ꯑꯗꯨꯗꯤ ꯃꯌꯥꯝ ꯁꯤꯁꯦ ꯆꯥꯕ ꯍꯧꯔꯛꯑꯒꯦ ꯋꯥ ꯌꯥꯝ ꯀꯟꯅ ꯉꯥꯡꯖꯅꯤꯡꯗ꯭ꯔꯦ ꯉꯁꯤꯗꯤ ꯑꯗꯨꯗꯤ ꯃꯌꯥꯝ ꯃꯀꯣꯛꯇꯒꯤꯗ ꯊꯧꯔꯒꯦꯗ ꯉꯁꯤꯗꯤ ꯍꯥꯏꯗꯤ ꯃꯅꯨꯡꯗ ꯆꯥꯛ ꯑꯗꯒꯤ ꯀꯩꯅꯣ ꯈꯔ ꯌꯥꯎꯔꯤꯕꯀꯣ ꯑꯗꯨꯅ ꯃꯀꯣꯛꯇꯒꯤ ꯇꯧꯍꯧꯔꯒꯦ ꯑꯗꯨꯒ ꯁꯤꯅ ꯆꯠꯅꯤ ꯌꯨꯕꯤ ꯆꯠꯅꯤꯅꯤ ꯁꯤ ꯍꯩꯍꯧꯗ꯭ꯔꯦ ꯍꯣꯏ ꯀꯧ ꯃꯥꯜꯂꯦ ꯌꯦꯡꯉꯛꯑꯒ ꯑꯌꯥꯝꯕ ꯑꯗꯨꯒ ꯃꯀꯣꯛꯁꯦ ꯑꯩ ꯆꯥꯕ ꯍꯩꯕꯣꯏ ꯅꯤꯡꯉꯝꯅꯦꯕꯀꯣ ꯑꯗꯨ ꯑꯍꯥꯟꯕꯅꯦꯕ ꯑꯅꯤꯔꯛ ꯁꯨꯕ ꯌꯥꯝ ꯀꯟꯅ ꯃꯄꯨꯝ ꯑꯣꯏꯅ ꯁꯨꯃꯥꯏꯅ ꯆꯥꯗ꯭ꯔꯤꯕꯀꯣ ꯑꯗꯣ ꯉꯁꯤ ꯇ꯭ꯔꯥꯏ ꯇꯧꯒꯦ ꯆꯥꯛꯀ ꯆꯥꯒꯦ ꯆꯥꯒꯪꯒ ꯇꯧꯔꯒ ꯃꯥ ꯀꯃꯥꯏꯅ ꯊꯥꯛꯇꯣ 그만해 미는 새가 이거 봐. 아니 작세 아박들 미안하니? 일홍네. 누가 또 작 비리아니 기답 떠래. 아니 자비니 양양 맞아 막 새가 잡으면 뭐 먹어만 만든 다음에 뭐 먹게. 와. 시작해. 시작 내면서 뭐라고 그래? 시작 시작. 아니 작 아니 소리니까. 꽉 걸려는 말. 잘래. 그다음에 장아 짧면 뭐라 그래? 먹은 제품 봄장기다고 하면 편하다. chutney sẽ lúc
ꯆꯠꯅꯤꯁꯦ ꯄꯩꯁꯟꯈ꯭ꯔꯦ ꯐꯖꯅ ꯆꯥꯛꯁꯦ ꯂꯧꯊꯣꯛꯄ ꯌꯥꯗ꯭ꯔꯦ ꯃꯌꯥꯝ ꯆꯥꯕ ꯃꯣꯠꯂꯦ ꯍꯥꯏꯕ ꯈꯨꯠꯁꯦ ꯁꯨꯃꯥꯏꯅ ꯇꯩꯕꯁꯦ ꯃꯣꯠꯂꯦ ꯍꯥꯏꯕꯁꯨ ꯌꯥꯎꯋꯦ ꯑꯗꯨꯝ ꯋꯥꯔꯧꯕꯤꯔ ꯃꯌꯥꯝ ꯇꯩꯗꯕ ꯌꯥꯗꯕ ꯑꯗꯨꯅꯅꯦ ꯑꯩ ꯆꯥꯏ ꯈꯨꯠꯁꯥꯁꯦ ꯋꯥ ꯑꯩꯅ ꯇꯩꯍꯟꯅꯤꯡꯗꯦꯕꯀꯣ ꯑꯗꯣ ꯌꯥꯗꯦꯕ ꯑꯩꯒꯤ ꯊꯣꯡꯉꯤꯕ ꯏꯟꯖꯥꯡ ꯃꯊꯦꯜꯁꯤꯅ ꯃꯅꯨꯡꯗ ꯌꯥꯎꯔꯤꯁꯦ ꯆꯠꯅꯤꯁꯤꯁꯨ ꯍꯥꯎꯋꯦ ꯁꯦꯒꯥꯏꯔꯦ ꯄꯗ꯭ꯔꯛ ꯄꯗ꯭ꯔꯛ ꯂꯥꯎꯔꯦ ꯐꯨꯜꯂꯦ ꯀꯔꯤꯅꯣꯍꯦ ꯃꯌꯥꯝ ꯆꯤꯟꯗ ꯇꯩꯔꯝꯃꯁꯨ ꯑꯩ ꯎꯗ꯭ꯔꯦ ꯋꯥꯔꯧꯕꯤꯔ ꯃꯔꯤꯟꯅꯤꯀꯣ ꯄꯨꯔꯥ ꯑꯉꯥꯡꯕ ꯊꯕꯥꯛ ꯁꯦꯒꯥꯏꯔ ꯆꯥꯕꯒ ꯆꯞ ꯃꯥꯟꯅꯔꯦ ꯉꯁꯤ ꯅꯨꯃꯤꯠꯁꯦ ꯁꯦꯠꯀ ꯁꯦꯒꯥꯏꯔꯒ ꯑꯉꯥꯡ ꯂꯥꯏꯔꯤꯛ ꯁꯥꯡꯕꯒꯤ ꯋꯥꯔꯤ ꯂꯤꯕꯗꯒ ꯊꯥꯏꯅ ꯃꯃꯥꯡꯉꯩꯗꯅꯦꯀꯣ ꯍꯤꯡꯆꯥꯕꯤ ꯑꯃ ꯂꯩꯔ ꯑꯉꯥꯡꯕ ꯊꯕꯥꯛꯇꯣ ꯆꯦꯠ ꯁꯦꯒꯥꯏꯔ ꯑꯗꯨꯒꯤ ꯄꯥꯗꯨꯅꯦ ꯑꯗꯨꯒꯤ ꯆꯤꯡ ꯆꯟꯗꯧ ꯃꯥꯜꯂꯦ ꯃꯈꯟ ꯆꯥꯛ ꯆꯥꯗ꯭ꯔꯁꯨ ꯌꯦꯟꯁꯦ ꯆꯥꯔꯒꯦ ꯅꯩꯈꯥꯏꯔꯦ ꯑꯃ ꯃꯌꯥꯝ ꯄꯦꯠ ꯀꯃꯦꯟꯗꯤ ꯈꯔ ꯂꯥꯛꯑꯅꯤ ꯑꯗꯨꯕꯨ ꯋꯥꯔꯧꯕꯤꯔ ꯉꯝꯗꯧꯕ ꯆꯥꯡ ꯍꯥꯞꯄ ꯌꯥꯗ꯭ꯔꯥꯅ ꯑꯩ ꯉꯥꯛꯇꯪ ꯚꯥꯞ ꯑꯣꯏꯍꯧꯗꯕꯀꯣ ꯆꯥꯛ ꯌꯥꯎꯋꯦ ꯑꯗꯨ ꯃꯅꯨꯡꯗ ꯃꯔꯨ ꯉꯥꯛꯇꯅꯦ ꯃꯊꯕ
ꯀꯣ ꯈꯨꯠꯁꯦ ꯅꯨꯡꯉꯥꯏꯇꯦ ꯃꯥ ꯌꯥꯝ ꯆꯥꯏꯔꯦ ꯑꯩ ꯆꯥꯛ ꯍꯥꯞꯄꯝꯗ꯭ꯔꯁꯨ ꯐꯗꯧꯅꯤ ꯁꯣꯏꯔꯦꯕ ꯑꯩꯅ ꯇꯧꯔꯤꯁꯦ ꯀꯩꯅꯣ ꯅꯤꯡꯁꯤꯡꯉꯦ ꯆꯥꯔ ꯀꯩꯅꯣ ꯅꯤꯡꯁꯤꯡꯉꯦ ꯑꯩꯒꯤ ꯊꯔꯣꯏ ꯆꯥꯕꯒꯤ ꯊꯔꯣꯏꯒ ꯑꯣꯛꯀ ꯆꯥꯕꯒꯤ ꯃꯨꯛꯕꯥꯡ ꯚꯤꯗꯤꯑꯣꯗꯣ ꯑꯗ ꯅꯨꯄꯥ ꯑꯃ ꯀꯣ ꯃꯃꯤꯡꯗꯤ ꯑꯩ ꯀꯥꯎꯔꯦ ꯑꯗꯨꯝ ꯊꯔꯣꯏ ꯆꯨꯞꯄꯁꯦ ꯑꯃ ꯍꯥꯏꯅ ꯑꯩ ꯆꯤꯟꯁꯦ ꯇꯨꯝꯃꯦ ꯁꯦꯝꯗꯣꯛꯑꯣꯏ ꯅꯌꯥꯅꯔ ꯆꯤꯟꯅꯔ ꯇꯨꯝꯃꯦ ꯍꯣꯏ ꯇꯨꯝꯃꯝꯕ ꯌꯥꯏ ꯇꯨꯝꯃꯝꯗꯕ ꯌꯥꯏꯀꯣ ꯑꯗꯣ ꯂꯥꯏꯅ ꯄꯤꯔꯛꯑꯕꯅꯦꯕ ꯁꯤꯗ ꯁꯦꯝꯗꯣꯛꯄ ꯀꯩꯝ ꯌꯥꯎꯗ꯭ꯔꯕꯅꯤ ꯊꯤꯔꯁꯨ ꯁꯤꯖꯔꯁꯅꯨ ꯐꯖꯔꯁꯨ ꯐꯖꯔꯁꯅꯣꯕꯀꯣ ꯑꯗ ꯑꯁꯨꯝ ꯑꯩꯅ ꯊꯋꯥꯏ ꯅꯨꯡꯉꯥꯏ ꯊꯤ ꯍꯥꯏꯔꯛꯄꯒꯤ ꯁꯥꯎꯅꯤꯡꯕ ꯅꯠꯇꯕꯀꯣ ꯑꯩ ꯁꯨꯝ ꯌꯦꯡꯅꯤꯡꯉꯦꯗꯅ ꯃꯤꯅ ꯊꯤ ꯍꯥꯏꯔꯒ ꯈꯪꯗꯕ ꯃꯤꯅ ꯊꯤ ꯍꯥꯏꯔꯛꯄꯁꯦ ꯃꯥꯗꯤ ꯐꯖꯖꯥꯠꯂꯣ ꯊꯤꯖꯥꯠꯂꯣ ꯀꯥꯏꯅ ꯈꯪꯅꯤꯡꯕꯗꯣ ꯑꯗꯩ ꯃꯥꯒꯤ ꯌꯨꯇ꯭ꯌꯨꯕꯀꯤ ꯐꯣꯇꯣꯗꯣ ꯍꯥꯞꯄꯤꯗꯅꯀꯣ ꯐꯣꯇꯣ ꯄ꯭ꯔꯣꯐꯥꯏꯜ ꯊꯝꯕꯤꯗꯅ ꯆꯪꯉ ꯌꯦꯡꯕ ꯀꯩ ꯃꯥꯜꯂꯝꯃꯦ ꯍꯥꯏꯕ꯭ꯔꯥ ꯃꯌꯥꯝ ꯀꯨꯇꯨꯞ ꯃꯤꯅꯔ ꯃꯥꯜ ꯂꯩꯔꯝꯃꯦ ꯅꯨꯄꯥ ꯍꯥꯏꯗꯤ ꯑꯗꯨꯃꯥꯏꯅꯒ ꯍꯥꯏꯔꯛꯄꯗ ꯊꯤꯅ ꯐꯖꯕ ꯃꯤꯅꯒ ꯍꯥꯏꯔꯛꯄ ꯃꯥꯟꯕꯗꯣ ꯑꯗ ꯑꯩꯅ ꯁꯨꯝ ꯈꯪꯅꯤꯡꯗꯅꯀꯣ ꯐꯖ ꯃꯥ ꯑꯩꯉꯣꯟꯗ ꯁꯨꯃꯥꯏꯅ ꯍꯥꯏꯔꯤꯁꯤꯕꯨ ꯃꯥꯗꯤ ꯃꯁꯛ ꯀꯃꯥꯏꯅ ꯇꯧꯖꯥꯠꯅꯣꯅꯦ ꯀꯥꯏꯅ ꯈꯪꯅꯤꯡꯕꯗꯣ ꯑꯗꯨꯃꯥꯏꯅ ꯇꯧꯔ ꯌꯦꯡꯉꯨꯕꯅꯦꯕꯀꯣ ꯄꯨꯔꯥ ꯀꯨꯇꯨꯞ ꯃꯤꯅꯔ ꯑꯗꯨꯅ ꯆꯥꯅꯀꯣ ꯁꯨꯝ ꯇꯨꯝꯊꯣꯛꯑ ꯆꯥꯕ ꯅꯤꯡꯁꯤꯡꯉꯛꯑꯕ ꯑꯗꯨꯏ ꯃꯌꯥꯝ ꯍꯥꯏꯕꯅꯦ ꯑꯗꯨꯗꯤ ꯃꯌꯥꯝ ꯃꯈꯥ ꯇꯥꯅ ꯆꯥꯖꯔꯒꯦ ꯑꯗꯣ ꯍꯥꯏꯒꯦ ꯇꯧꯕꯤꯗ ꯃꯃꯤꯡꯕꯨꯗꯤ ꯀꯥꯎꯔꯦ ꯃꯃꯤꯡꯕꯨꯗꯤ ꯀꯥꯎꯔꯦ ꯀꯨꯇꯨꯞ ꯃꯤꯅꯔ ꯃꯥꯜꯂꯦ ꯀꯨꯇꯨꯞ ꯃꯤꯅꯔ ꯑꯃ ꯆꯠꯈ꯭ꯔꯦ ꯑꯩꯒꯤ ꯑꯣꯏꯅ ꯊꯔꯣꯏ ꯆꯥꯕꯨ ꯐꯖꯕꯤ ꯃꯣꯆꯥ ꯂꯩꯒꯗ꯭ꯔꯕ ꯇꯨꯝꯊꯣꯛꯑ ꯆꯨꯞꯇꯔꯦ ꯑꯩ ꯑꯅꯣꯛꯇ ꯑꯗꯨꯝ ꯆꯣꯡꯉꯒ ꯊꯕꯤꯅ ꯃꯥ ꯅꯣꯛꯅꯩ ꯁ꯭ꯇꯥꯏꯜꯅꯦ ꯃꯥꯅ ꯇꯧꯔꯤꯗꯣ ꯅꯨꯡꯉꯥꯏꯇꯦ ꯑꯅꯣꯛꯇ ꯇꯩꯔꯦ ꯈꯨꯠ ꯑꯅꯤꯃꯛꯁꯨ ꯆꯨꯞ ꯌꯥꯗ꯭ꯔꯦ ꯃꯈꯣꯡꯒ ꯀꯗꯛ ꯀꯗꯛ ꯃꯈꯣꯡꯒꯤ ꯃꯣꯏꯁꯨ ꯍꯥꯎꯋꯦ ꯃꯌꯥꯝ ꯑꯩ ꯆꯥꯛꯁꯦ ꯆꯥ ꯉꯝꯗ꯭ꯔꯗꯤ ꯌꯦꯟꯁꯦ ꯂꯣꯏ ꯆꯥꯔꯒꯦ ꯃꯇꯣꯡꯅꯤ ꯋꯥ ꯌꯥꯎꯗ꯭ꯔꯦ ꯆꯅꯤꯁꯦ ꯈꯨꯟꯒꯤ ꯑꯗꯨ ꯃꯌꯥꯝ ꯑꯩ ꯌꯦꯟꯕꯨꯗꯤ ꯁꯤꯗ ꯉꯥꯏꯔꯦꯕꯀꯣ ꯉꯁꯥꯏꯗꯩ ꯆꯥꯏꯗꯣ ꯄꯨꯝꯗꯣ ꯑꯗꯣ ꯁꯤꯒꯤ ꯃꯅꯨꯡꯗ ꯌꯥꯎꯕ ꯆꯥꯛꯁꯦ ꯑꯣꯏꯅ ꯆꯥꯖꯔꯒꯦ ꯁꯤꯁꯦ ꯑꯩꯅ ꯆꯥꯗ꯭ꯔꯃꯛꯁꯨ ꯍꯨꯏ ꯆꯥꯕꯕꯨꯗꯤ ꯈꯦꯠꯅꯅꯤ ꯑꯗꯨꯅ ꯈꯥꯏꯗꯣꯛꯆꯈ꯭ꯔꯒꯦ ꯍꯥꯏꯗꯤ ꯄꯨꯈꯝꯁꯦ ꯆꯤꯟꯃꯟꯈ꯭ꯔꯦ ꯑꯩꯁꯨ ꯅꯩꯁꯜꯂꯛꯑꯦ ꯆꯥꯛꯈꯨꯝ ꯑꯩ ꯏꯁꯥꯅ ꯍꯩꯅꯖꯔꯛꯇ ꯍꯩꯅꯗꯦ ꯍꯥꯏꯗꯤ ꯐꯖꯔꯛꯇ꯭ꯔꯦꯕꯀꯣ ꯌꯦꯡꯉꯨꯅꯦ ꯐꯅꯌꯥꯝ ꯌꯥꯎꯔꯝꯃꯤꯅꯦ ꯍꯥꯏꯕ ꯆꯥꯛꯁꯦ ꯑꯩꯁꯦ ꯚꯥꯞꯇꯣ ꯑꯣꯏꯍꯧꯗꯕꯅꯤ ꯆꯥꯛ ꯍꯥꯞꯆꯜꯂꯨꯔꯕ ꯑꯗꯨꯗꯤ ꯃꯌꯥꯝ ꯑꯩ ꯄꯨꯛ ꯄꯤꯛ ꯊꯜꯂꯦꯕꯀꯣ ꯑꯩ ꯈꯅꯥꯎ ꯌꯧꯔꯦ ꯃꯌꯥꯝ ꯁꯥꯎꯕꯤꯕ ꯌꯥꯗꯦ ꯑꯩ ꯆꯈꯥꯎꯁꯦ ꯌꯥꯝ ꯄꯤꯛꯑꯦꯕꯀꯣ ꯄꯤꯛꯑꯦꯗꯤ ꯑꯩꯒꯤ ꯆꯥꯡꯗꯗꯤ ꯆꯥꯔꯤꯅꯦꯕꯀꯣ ꯍꯥꯟꯅ ꯑꯩꯁꯦ ꯌꯥꯝ ꯆꯥꯏꯅ ꯈꯟꯖꯕ ꯃꯤꯅꯦꯕꯀꯣ ꯑꯩꯁꯦ ꯑꯗꯣ ꯑꯩ ꯈꯅꯥꯎ ꯌꯧꯔꯦ ꯑꯗꯨꯅ ꯁꯤꯁꯦ ꯃꯇꯣꯡ ꯐꯖꯕ ꯑꯝꯇꯕꯨ ꯌꯥꯎꯗ꯭ꯔꯕ ꯀꯩꯅꯣ ꯃꯆꯦꯠ ꯑꯃ ꯂꯧꯍꯧꯔꯒꯦ ꯁ꯭ꯋꯥꯏꯗꯒꯤ
ꯆꯥꯛꯁꯤꯒ ꯆꯥꯅꯕ ꯑꯗꯨꯒ ꯁꯤꯁꯦ ꯊꯝꯔꯒꯦ ꯃꯇꯥꯏꯗ ꯐꯖꯅ ꯆꯥ ꯌꯥꯅꯤ ꯐꯨꯜꯂꯦ ꯇꯩꯔꯦ ꯁꯤ ꯈꯨꯆꯥꯁꯦ ꯑꯩ ꯏꯁꯥꯐꯥꯎ ꯒ꯭ꯌꯥꯟ ꯇꯥꯗ꯭ꯔꯦ ꯂꯥꯁ ꯑꯩ ꯆꯈꯥꯎꯁꯦ ꯍꯦꯟꯖꯤꯟꯕ ꯌꯥꯗꯦ ꯐꯨꯗꯣꯔꯛꯀꯦ ꯇꯧꯋꯦ ꯊꯤꯔꯦ ꯃꯈꯥ ꯊꯝꯃꯨ ꯇꯥꯔꯤ ꯃꯌꯥꯝꯁꯦ ꯑꯝꯇ ꯌꯦꯡꯉꯨꯅ ꯑꯩ ꯒ꯭ꯌꯥꯟ ꯇꯥꯗ꯭ꯔꯦ ꯉꯁꯤꯁꯦ ꯇꯥꯖꯔꯁꯅꯤ ꯃꯌꯥꯝ ꯑꯗꯨꯝ ꯈꯪꯕꯤꯔꯣ ꯑꯩꯁꯦ ꯆꯥꯕ ꯐꯖꯗꯕ ꯑꯃꯨꯛ ꯍꯥꯏꯔꯛꯇꯅꯕꯀꯣ ꯑꯗꯨꯅ ꯃꯌꯥꯝ ꯐꯖꯅꯗꯤ ꯆꯥꯔꯦ ꯑꯩꯒꯤ ꯑꯣꯏꯅꯗꯤ ꯑꯗꯣ ꯃꯌꯥꯝꯅ ꯅꯨꯡꯉꯥꯏꯕꯤꯗ꯭ꯔꯒꯁꯨ ꯅꯨꯡꯉꯥꯏ ꯍꯥꯏꯔꯒ ꯚꯤꯗꯤꯑꯣꯁꯦ ꯌꯦꯡꯕꯤꯔꯣ ꯑꯗꯨꯒ ꯂꯥꯏꯛꯁꯦ ꯁꯕꯁꯀ꯭ꯔꯥꯏꯕ ꯇꯧꯕ ꯀꯥꯎꯕꯤꯒꯅꯣ ꯈꯨꯠꯁꯤꯁꯨ ꯑꯝꯇ ꯌꯦꯡꯉꯨꯅꯦ ꯄꯨꯔꯥ ꯈꯨꯠ ꯊꯤꯌꯦꯕ ꯃꯤꯁꯦ ꯌꯥꯎꯔꯤ ꯈꯨꯠꯇꯨꯒꯁꯦ ꯖꯥꯠ ꯖꯥꯠ ꯍꯥꯏꯗꯤ ꯑꯗꯨꯝ ꯀꯃꯦꯟꯕꯨꯗꯤ ꯂꯥꯛꯑꯦ ꯀꯩꯝ ꯁꯥꯎꯗꯦ ꯉꯁꯤꯒꯤꯗꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ ꯑꯁꯣꯏ ꯑꯉꯥꯝ ꯌꯥꯎꯔꯕꯁꯨ ꯃꯌꯥꯝꯅ ꯍꯥꯏꯗꯤ ꯍꯩꯖꯗ꯭ꯔꯤꯕꯀꯣ ꯑꯗꯨꯅ ꯃꯌꯥꯝꯅ ꯉꯥꯛꯄꯤꯒꯅꯤ ꯑꯗꯨꯅ ꯉꯁꯤꯒꯤꯗꯤ ꯏꯆꯤꯟ ꯏꯅꯥꯎ ꯄꯨꯝꯅꯃꯛ ꯄꯤꯀꯣꯛꯅꯅ ꯈꯨꯔꯨꯝꯖꯔꯤ ꯃꯊꯪꯒꯤ ꯚꯤꯗꯤꯑꯣꯗ ꯑꯃꯨꯛ ꯊꯦꯡꯅꯔꯁꯦ ꯕꯥꯏ ꯇꯩꯔꯤ ꯇꯟꯕ ꯑꯃ ꯌꯥꯎꯏ ꯌꯥꯗ꯭ꯔꯦ ꯏꯁꯥꯅ ꯏꯁꯥ ꯀꯩ ꯃꯥꯜꯂꯦ ꯏꯃꯥ ꯏꯃꯥ ꯁꯤꯔꯦ ꯄꯨꯛ ꯄꯣꯛꯈꯥꯏꯗꯧꯔꯦ